ꯃꯣꯔꯅꯤꯡ ꯃꯌꯥꯝ꯫ ꯃꯌꯥꯝ ꯀꯃꯥꯏ ꯀꯃꯥꯏ ꯇꯧꯅꯔꯤꯒꯦ? ꯑꯗꯣ ꯃꯌꯥꯝ, ꯉꯁꯤ ꯑꯩꯒꯤ ꯚꯤꯗꯤꯑꯣꯁꯦ ꯑꯌꯨꯛꯀꯤ ꯄꯨꯡ 7:30 ꯑꯗꯨꯋꯥꯏꯗꯒꯤ ꯑꯗꯨꯝ ꯍꯧꯔꯒꯦ ꯃꯌꯥꯝ꯫ ꯑꯗꯣ ꯃꯌꯥꯝ, ꯉꯁꯤꯁꯦ ꯑꯌꯨꯛꯁꯦ ꯇꯟ ꯄꯔꯣꯊꯥ ꯑꯣꯏꯅ ꯇꯧꯔꯒꯦ ꯍꯥꯏꯅ ꯄꯔꯣꯊꯥ ꯍꯧꯔꯤ꯫ ꯀꯩꯅꯣ, ꯅꯨꯃꯤꯠ ꯈꯨꯗꯤꯡꯒꯤ ꯄꯨꯔꯤ, ꯔꯨꯇꯤ ꯀꯩꯀꯩ ꯆꯥꯕꯀꯣ, ꯑꯌꯨꯛꯇ ꯆꯥꯛ ꯆꯥꯕ ꯍꯩꯅꯗꯕ꯫ ꯑꯗꯨꯝ ꯄꯔꯣꯊꯥ ꯍꯧꯔꯒꯦ ꯇꯧꯔꯤ꯫ ꯑꯗꯨꯒ ꯃꯌꯥꯝ, ꯑꯩꯈꯣꯏꯅ ꯄꯔꯣꯊꯥ ꯍꯧꯕꯁꯦ ꯅꯨꯃꯤꯠ ꯈꯨꯗꯤꯡꯒꯤꯁꯨ ꯑꯩꯈꯣꯏꯅ ꯇꯧꯗꯕꯅꯤꯅ ꯄꯔꯣꯊꯥꯁꯦ ꯈꯔ ꯌꯥꯡꯁꯟꯗꯦꯕꯀꯣ꯫ ꯑꯗꯣ ꯇꯞꯄꯤ ꯇꯞꯄꯤ ꯇꯧꯅ ꯃꯥꯏ ꯃꯥꯏ ꯄꯣꯠ ꯆꯩ, ꯄꯔꯣꯊꯥ ꯁꯦꯝꯕꯁꯦ ꯈꯤꯇꯪꯁꯨ ꯃꯇꯝ ꯆꯪꯉꯤꯗꯅꯀꯣ꯫ ꯑꯗꯨꯅ ꯄꯔꯣꯊꯥ ꯀꯩꯅꯣ ꯇꯧꯔꯦ, ꯇꯞ ꯇꯞ ꯇꯧꯅ ꯁꯦꯝꯕ ꯍꯧꯔꯦ꯫ ꯑꯗꯣ ꯃꯌꯥꯝ, ꯄꯔꯣꯊꯥ ꯁꯦꯝꯕꯁꯦ ꯑꯗꯨꯝ ꯍꯥꯎꯒꯗꯕ ꯃꯑꯣꯡꯕꯨꯗꯤ ꯑꯗꯨꯝ ꯃꯥꯜꯂꯦꯕꯀꯣ꯫ ꯑꯗꯣ ꯃꯊꯛꯇ ꯑꯩꯅꯅꯦ ꯊꯥꯎꯁꯦ ꯌꯥꯝ ꯍꯥꯞꯆꯤꯟꯗ꯭ꯔꯦꯕ, ꯑꯗꯨꯝ ꯇꯩꯔ ꯇꯩꯔꯒ ꯑꯗꯨꯝ ꯍꯧꯔꯦ, ꯊꯥꯎ ꯌꯥꯝ ꯍꯥꯞꯇꯕꯤꯗꯅꯦ ꯃꯌꯥꯝ꯫ ꯑꯗꯨꯅꯤ, ꯑꯗꯣ ꯌꯥꯝꯗꯤ ꯍꯧꯗ꯭ꯔꯦ, ꯇꯔꯦꯠ ꯅꯤꯄꯥꯟꯃꯨꯛꯇꯪ ꯍꯧꯔꯦꯕ꯫ ꯑꯗꯣ ꯃꯌꯥꯝ, ꯁꯤ ꯆꯥꯔꯤꯒꯦ, ꯁꯤ ꯆꯥꯕ ꯂꯣꯏꯔꯒꯁꯨ ꯑꯩ ꯉꯥꯏꯍꯥꯛ ꯊꯣꯛꯇꯣꯏꯅꯦꯕꯀꯣ ꯃꯄꯥꯟꯗ꯫ ꯑꯗꯨꯝ ꯚꯤꯗꯤꯑꯣꯁꯦ ꯃꯊꯪ ꯃꯊꯪ ꯍꯥꯞꯄ ꯌꯥꯕ ꯃꯌꯥꯝ ꯑꯩ ꯍꯥꯞꯆꯔꯛꯀꯦ, ꯌꯦꯡꯃꯤꯟꯅꯁꯤ ꯃꯌꯥꯝ꯫ ꯃꯌꯥꯝ, ꯍꯧꯖꯤꯛ ꯕ꯭ꯔꯦꯛꯐꯥꯁ ꯆꯥꯕ ꯂꯣꯏꯔꯦ꯫ ꯑꯗꯣ ꯃꯄꯥꯟ ꯊꯣꯛꯂꯛꯄꯗꯅꯦ ꯑꯩꯁꯦ ꯕꯖꯥꯔ ꯆꯠꯀꯦ ꯍꯥꯏꯅ ꯇꯧꯔꯤꯑꯕꯀꯣ ꯃꯌꯥꯝ, ꯉꯥꯏꯍꯥꯛ꯫ ꯑꯗꯣ ꯃꯄꯥꯟꯗ ꯁꯨꯃꯥꯏꯅ ꯌꯩꯅ ꯂꯩꯔꯝꯃꯦꯕꯀꯣ꯫ ꯃꯣꯏꯁꯤꯗꯤ ꯃꯤ ꯁꯤꯔ ꯃꯇꯨꯡꯗ ꯁꯨꯃꯥꯏꯅ ꯇꯧꯅ ꯃꯥꯜꯂꯦꯕ, ꯌꯩ ꯈꯣꯠꯅ ꯇꯧꯅ ꯃꯥꯜꯂꯦꯕꯀꯣ꯫ ꯂꯩꯁꯤ ꯐꯖꯔꯦ, ꯑꯍꯨꯝꯒ ꯄꯥꯜꯂꯝꯃꯦ ꯉꯁꯤꯗꯤ꯫ ꯑꯇꯔ ꯒꯨꯂꯥꯞꯁꯦ ꯑꯍꯨꯝꯒ ꯄꯥꯜꯂꯝꯃꯦ, ꯉꯁꯛ ꯉꯥꯡꯉꯦ꯫ ꯋꯦꯗꯔꯁꯦ ꯐꯗꯤ ꯐꯩꯌꯦ꯫ ꯃꯌꯥꯝ, ꯑꯩ ꯍꯧꯖꯤꯛ ꯕꯖꯥꯔ ꯌꯧꯔꯦ꯫ ꯕꯖꯥꯔ ꯍꯥꯏꯗꯤ ꯁꯕꯖꯤ ꯕꯖꯥꯔꯅꯦꯕꯀꯣ꯫ ꯑꯗꯣ ꯍꯟꯗꯛꯁꯦ ꯍꯤꯟꯖꯥꯡ ꯅꯥꯄꯤꯁꯤꯡꯁꯦ ꯈꯔ ꯇꯥꯡꯉꯦꯕꯀꯣ꯫ ꯍꯥꯟꯅꯒꯤ ꯑꯗꯨꯃꯥꯏꯅ ꯍꯣꯡꯕꯗꯣ ꯑꯗꯨꯃꯥꯏꯅ ꯍꯣꯡꯗ꯭ꯔꯦ꯫ ꯈꯔꯅꯤꯁꯦ ꯄꯣꯠ ꯆꯩ ꯈꯔ ꯇꯥꯡꯕ꯭ꯔꯥ ꯈꯪꯗꯦꯕꯀꯣ ꯃꯌꯥꯝ꯫ ꯑꯗꯨꯅꯦ, ꯑꯗꯣ ꯑꯩꯅ ꯃꯊꯧ ꯇꯥꯕ ꯄꯣꯠ ꯆꯩ ꯈꯔ ꯂꯧꯔꯒꯦꯕ꯫ ꯌꯥꯝꯅꯗꯤ ꯂꯧꯔꯣꯏ ꯃꯌꯥꯝ, ꯑꯗꯣ ꯈꯤꯇꯪ ꯈꯤꯇꯪ ꯇꯧꯅ ꯈꯔ ꯂꯧꯈꯤꯅꯦꯕꯀꯣ꯫ ꯌꯥꯝ ꯀꯨꯏꯅ ꯊꯝꯃꯒꯁꯨ ꯆꯥꯕ ꯍꯥꯎꯇꯦꯗꯅ꯫ ꯑꯁꯤ ꯏꯅꯛ ꯅꯛꯄꯅꯤꯅ ꯑꯗꯨꯝ ꯀꯩꯅꯣꯅꯦ, ꯍꯞꯇꯥꯗ ꯑꯅꯤꯔꯛ ꯂꯥꯛꯑꯁꯨ ꯌꯥꯝ ꯌꯥꯏꯌꯦꯕꯀꯣ꯫ ꯑꯗꯨꯅꯤ ꯃꯌꯥꯝ, ꯑꯁꯤ ꯈꯣꯡꯗ꯭ꯔꯨꯝꯁꯦ ꯃꯌꯥꯝ ꯊꯣꯠ ꯊꯣꯠ ꯂꯥꯎꯔꯦꯕꯀꯣ꯫ ꯑꯗꯩ ꯁꯤꯗꯁꯨ ꯀꯩꯅꯣ ꯂꯩꯔꯦ, ꯃꯥꯏꯔꯦꯟ꯫ ꯑꯗꯨꯅꯤ ꯃꯌꯥꯝ, ꯄꯨꯝꯅꯃꯛ ꯁꯨꯅꯕꯗꯤ ꯌꯣꯜꯂꯤꯑꯕ꯫ ꯑꯗꯣ ꯌꯥꯝ ꯍꯦꯟꯖꯟꯅꯗꯤ ꯇꯥꯡꯕꯗꯤ ꯍꯥꯏꯕ ꯌꯥꯔꯣꯏ꯫ ꯑꯗꯣ ꯑꯗꯨꯝ ꯀꯩꯅꯣ ꯇꯧꯔꯦ, ꯍꯟꯗꯛ ꯍꯥꯟꯅꯗꯒꯤꯗꯤ ꯍꯧꯖꯤꯛꯅ ꯈꯤꯇꯪ ꯇꯥꯡꯉꯦꯕꯀꯣ ꯃꯌꯥꯝ꯫ ꯑꯗꯨꯅꯦ, ꯑꯗꯣ ꯑꯩ ꯄꯣꯠ ꯆꯩꯁꯤꯡꯁꯦ ꯈꯔ ꯂꯧꯈ꯭ꯔꯅꯤ꯫ ꯑꯗꯣ ꯌꯨꯝ ꯌꯧꯔꯒ ꯑꯃꯨꯛ ꯃꯌꯥꯝ ꯌꯦꯡꯃꯤꯟꯅꯔꯁꯦꯕꯀꯣ꯫ ये पाँच, ये छः। ꯃꯌꯥꯝ, ꯑꯩꯈꯣꯏ ꯁꯕꯖꯤꯒꯤ ꯗꯨꯀꯥꯟꯗꯒꯤ ꯊꯣꯛꯂꯛꯑꯦ꯫ ꯊꯣꯛꯂꯛꯑꯒ ꯃꯌꯥꯝ ꯁꯤꯒ ꯑꯃꯨꯛ ꯖꯨꯕꯤ ꯌꯣꯟꯅ ꯂꯩꯔꯝꯃꯦꯕꯀꯣ꯫ ꯑꯗꯣ ꯃꯌꯥꯝ, ꯖꯨꯕꯤꯁꯦ ꯑꯆꯧꯕꯁꯤꯅ ꯃꯔꯤꯗ 100 ꯍꯥꯏꯕ, ꯑꯗꯩꯗꯤ ꯈꯔ ꯌꯥꯏꯃꯔꯞ ꯑꯣꯏꯕꯁꯤꯅ ꯃꯉꯥꯗ 100 ꯍꯥꯏꯕ, ꯑꯗꯩ ꯈꯔ ꯄꯤꯛꯄꯁꯤꯅ ꯀꯩꯅꯣꯗ ꯇꯔꯨꯛꯇ 100 ꯍꯥꯏꯕꯀꯣ꯫ ꯑꯗꯣ ꯑꯗꯨꯝ ꯉꯥꯡꯅꯔꯤ ꯌꯨꯕꯤꯁꯤ ꯈꯛꯇꯪ ꯄꯨꯈꯤꯒꯦ ꯍꯥꯏꯅ꯫ ꯑꯗꯣ ꯅꯍꯥꯟ ꯄꯨꯔꯛꯄꯒꯤꯁꯨ ꯑꯩꯉꯣꯟꯗ ꯃꯔꯤ ꯑꯍꯨꯝꯈꯛ ꯂꯩꯍꯧꯔꯦꯕꯀꯣ ꯃꯌꯥꯝ꯫ ꯑꯗꯣ ꯍꯧꯖꯤꯛ ꯑꯆꯧꯕꯁꯤ ꯈꯛꯇꯪ ꯄꯨꯒꯦ ꯍꯥꯏ ꯇꯧꯋꯦꯕꯀꯣ꯫ ꯑꯗꯨꯅꯦ ꯌꯨꯕꯤꯁꯦ ꯎꯔ ꯍꯦꯛꯇ ꯆꯥꯅꯤꯡ꯫ ये अकेला। ꯑꯝꯇ ꯄꯥꯏꯔꯦ ꯌꯦꯡꯒꯦ꯫ ꯃꯌꯥꯝ, ꯍꯧꯖꯤꯛ ꯑꯃꯨꯛ ꯉꯥ ꯌꯣꯟꯐꯝꯗ ꯑꯃꯨꯛ ꯆꯪꯉꯦ, ꯉꯥ ꯈꯛꯇꯪ ꯄꯨꯈꯤꯒꯦ ꯍꯥꯏꯅ꯫ ꯑꯗꯣ ꯑꯃꯈꯛꯅ ꯃꯣꯏ ꯍꯣꯇꯦꯜꯒꯤ ꯑꯣꯔꯗꯔ ꯂꯩꯕ꯭ꯔꯥ ꯈꯪꯗꯦꯕ, ꯑꯗꯨꯒꯤ ꯉꯥ ꯃꯌꯥꯝ ꯑꯃ ꯁꯦꯝꯃꯦꯕꯀꯣ꯫ ꯑꯗꯣ ꯑꯃꯈꯛꯅ ꯑꯍꯟꯁꯤꯅ ꯑꯩꯈꯣꯏꯒꯤ ꯁꯦꯝꯕꯤꯔꯦꯕ, ꯑꯩꯈꯣꯏ ꯔꯧ ꯑꯣꯏꯅ ꯂꯧꯔꯦꯕꯀꯣ ꯃꯌꯥꯝ꯫ ꯑꯗꯨꯅꯤ, ꯑꯗꯣ ꯃꯣꯏꯒꯤ ꯀꯩꯅꯣꯁꯦ, ꯑꯁꯤ ꯀꯔꯤ ꯉꯥ ꯀꯧꯒꯦ ꯈꯪꯗꯦ, ꯏꯄꯥꯛ ꯏꯄꯥꯛ ꯄꯥꯛꯄꯁꯦ, ꯁꯤ ꯉꯥꯁꯦ ꯃꯣꯏ ꯌꯥꯝ ꯆꯥꯏꯌꯦꯕꯀꯣ꯫ ꯑꯗꯨꯁꯨ ꯑꯁꯨꯃꯥꯏꯅ ꯑꯆꯧ ꯑꯆꯧꯕꯁꯦ ꯀꯩꯅꯣ ꯀꯧꯕꯅꯦ, ꯀꯥꯎꯈ꯭ꯔꯦ꯫ ꯑꯁꯤ ꯉꯥꯁꯤꯡꯁꯦ ꯍꯣꯇꯦꯜꯒꯤꯅꯦꯕꯀꯣ, ꯃꯣꯏꯁꯤ ꯑꯃ ꯅꯨꯄꯥ ꯃꯆꯥꯁꯤꯅ ꯀꯟꯅ ꯁꯦꯝꯃꯦꯕꯀꯣ꯫ ꯑꯗꯨ ꯁꯤꯁꯦ, ꯑꯗꯣ ꯑꯩꯒꯤ ꯔꯧꯁꯤꯅ ꯑꯇꯣꯞꯄ ꯑꯍꯟꯁꯤꯅ ꯁꯦꯝꯕꯤꯔꯦꯕ ꯁꯨꯝ ꯁꯥꯏꯠꯇ꯫ ꯃꯌꯥꯝ, ꯍꯧꯖꯤꯛ ꯌꯨꯝ ꯌꯧꯔꯦ꯫ ꯑꯗꯣ ꯄꯨꯡ 2 ꯇꯥꯗꯤ ꯇꯧꯔꯦꯕꯀꯣ꯫ ꯑꯗꯣ ꯏꯆꯥꯅꯨꯄꯤꯅ ꯁꯤꯒ ꯑꯊꯨꯝꯕ ꯈꯔ ꯊꯦꯡꯉꯦ ꯍꯥꯏꯅ ꯀꯩꯅꯣꯝ ꯆꯥꯗꯦ ꯇꯧꯔꯝꯃꯦꯕꯀꯣ꯫ ꯑꯗꯣ ꯃꯥꯅ ꯕ꯭ꯔꯦꯗꯁꯦ ꯍꯧꯔꯒ ꯁꯪꯒꯣꯝꯗ ꯊꯥꯗꯔꯒ ꯆꯥꯗꯣꯏꯔꯥ ꯈꯪꯗꯦꯕ, ꯁꯦꯝꯗꯣꯏꯔꯥ ꯈꯪꯗꯦ ꯑꯊꯨꯝꯕꯁꯦ꯫ ꯑꯗꯣ ꯃꯥ ꯍꯧꯗꯣꯏꯒꯤ ꯇꯧꯔꯤ꯫ ꯑꯗꯣ ꯃꯥ ꯍꯧꯕꯁꯦ ꯂꯣꯏꯔꯒ ꯑꯩ ꯆꯥꯛ ꯊꯣꯡꯕ ꯍꯧꯔꯅꯦꯕꯀꯣ꯫ ꯑꯗꯣ ꯑꯩꯁꯨ ꯈꯤꯇꯪ ꯆꯥꯍꯧꯔꯒꯦ ꯍꯥꯏꯅ ꯇꯧꯔꯤꯕ꯫ ꯑꯗꯣ ꯑꯩ ꯍꯤꯟꯖꯥꯡ ꯅꯥꯄꯤꯕꯨꯗꯤ ꯁꯦꯝꯕ ꯂꯣꯏꯔꯦ ꯃꯌꯥꯝ꯫ ꯌꯧꯔꯒ ꯑꯩ ꯄ꯭ꯔꯞ ꯄ꯭ꯔꯞ ꯃꯥꯅ ꯑꯗꯨ ꯇꯧꯔꯤꯉꯩꯗ ꯑꯩꯅ ꯍꯤꯟꯖꯥꯡ ꯅꯥꯄꯤ ꯁꯦꯝꯗꯣꯛꯍꯧꯔꯦꯕꯀꯣ꯫ ꯉꯧꯊꯣꯡ ꯑꯃ ꯇꯧꯔꯒꯦ, ꯑꯗꯩꯗꯤ ꯉꯥ ꯑꯃ ꯊꯣꯡꯉꯒꯦꯀꯣ ꯃꯌꯥꯝ, ꯑꯗꯨꯒꯤꯅꯤ꯫ ꯑꯈꯥꯕꯤꯁꯤꯅꯅꯦ ꯏꯔꯣꯟꯕ ꯇꯧꯔꯒꯦꯕꯀꯣ꯫ ꯀꯩꯅꯣ ꯇꯧꯔꯤꯒꯦ, ꯑꯁꯤꯗꯅꯦ ꯁꯪꯒꯣꯝꯁꯦ ꯊꯥꯡꯒꯠ ꯈꯣꯠꯀꯠ ꯇꯧꯔꯤꯉꯩꯗ ꯑꯩ ꯍꯧꯖꯤꯛ ꯃꯅꯝꯗ ꯍꯩꯗꯧꯕ ꯉꯥꯗꯣ꯫ ꯑꯩ ꯉꯥꯁꯦ ꯆꯥꯝꯊꯣꯛꯎꯔꯒꯦꯕꯀꯣ꯫ ꯃꯥ ꯁꯤꯔꯦ꯫ ꯔꯧ ꯑꯣꯏꯅ ꯄꯨꯅꯕ ꯍꯥꯏꯌꯦ ꯃꯌꯥꯝ꯫ ꯀꯩꯅꯣ, 1 ꯀꯦꯖꯤ 200ꯅꯤ꯫ ꯁꯤ ꯂꯣꯏꯁꯤꯜꯂꯣ, ꯑꯩꯁꯨ ꯆꯥꯛ ꯊꯣꯡꯉꯒꯦ꯫ ꯍꯧꯖꯤꯛ ꯄꯨꯡ 2 ꯇꯥꯗꯣꯔꯦ꯫ ꯅꯪꯒꯤ ꯆꯥꯅꯕꯁꯦ ꯂꯣꯏꯁꯤꯜꯂꯣ ꯍꯥꯟꯅ꯫ ꯇꯦꯁ ꯇꯧꯁꯦ꯫ ꯁꯤ ꯇꯦꯁ ꯇꯧ ꯂꯣꯏꯔꯒ ꯆꯥꯛ ꯊꯣꯡꯒꯦꯕ꯫ ꯑꯣꯀꯦ꯫ ꯍꯥꯎꯋꯦ꯫ ꯃꯌꯥꯝ ꯆꯥꯅꯕ ꯍꯥꯏꯅ ꯁꯤꯗ ꯍꯤꯟꯖꯥꯡ ꯉꯧꯔꯦ꯫ ꯑꯗꯩ ꯁꯤꯗꯅ ꯉꯥ ꯉꯧꯕ ꯍꯧꯔꯦꯕꯀꯣ꯫ ꯁꯤꯅꯤ꯫ ꯃꯌꯥꯝꯁꯦ ꯉꯥ ꯈꯔꯁꯦ ꯉꯧꯔꯦ꯫ ꯑꯗꯣ ꯑꯩꯒꯤ ꯉꯧꯒꯗꯕ ꯈꯔ ꯂꯩꯔꯤ꯫ ꯑꯗꯣ ꯈꯔꯒ ꯉꯧꯔꯒ ꯑꯗꯨꯒ ꯁꯤꯃ ꯐ꯭ꯔꯤꯖꯇ ꯊꯝꯈ꯭ꯔꯒꯦꯕꯀꯣ꯫ ꯃꯈꯨꯝ ꯀꯥꯏ ꯍꯨꯟꯖꯦ ꯈꯪꯗꯦ꯫ ꯉꯁꯤꯗꯤ ꯃꯇꯝ ꯀꯨꯏꯔꯕꯒꯤ ꯇꯨꯡꯗ ꯃꯨꯛꯕꯥꯡ ꯃꯆꯥ ꯑꯃ ꯇꯧꯒꯦ ꯇꯧꯔꯤ ꯃꯌꯥꯝ꯫ ꯑꯗꯣ ꯉꯁꯤꯁꯦ ꯕꯖꯥꯔꯗ ꯄꯨꯔꯞ ꯆꯠꯂꯨꯔꯦꯕꯀꯣ, ꯊꯦꯡꯁꯨ ꯊꯦꯡꯅ, ꯑꯗꯨꯗꯒꯤ ꯍꯜꯂꯛꯑꯒ ꯆꯥꯛ ꯏꯟꯖꯥꯡ ꯊꯣꯡꯕꯗ ꯄꯨꯡ 3ꯒ ꯃꯤꯅꯤꯠ 10ꯃꯨꯛ ꯇꯥꯔꯦ꯫ ꯑꯗꯣ ꯃꯌꯥꯝ ꯍꯧꯖꯤꯛ ꯆꯥꯛ ꯆꯥꯔꯒꯦ ꯇꯧꯔꯤꯕꯀꯣ꯫ ꯑꯗꯣ ꯑꯩꯒꯤ ꯃꯊꯦꯜꯁꯦ, ꯃꯊꯦꯜꯕꯨꯗꯤ ꯌꯥꯝ ꯇꯧꯗ꯭ꯔꯦ, ꯉꯥ ꯑꯃ ꯊꯣꯡꯉꯦ, ꯑꯗꯒꯤ ꯃꯔꯤꯡꯈꯥ ꯑꯃ ꯉꯧꯔꯦ, ꯑꯗꯨꯗꯒꯤ ꯀꯥꯔꯣꯟ ꯑꯈꯥꯕꯤ ꯑꯃ, ꯑꯗꯩ ꯑꯃ ꯃꯦꯠꯂꯦꯕꯀꯣ꯫ ꯑꯗꯩ ꯕꯟꯗꯥꯀꯣꯕꯤ ꯈꯔꯒ ꯆꯤꯛꯑꯅꯤ꯫ ꯀꯩꯅꯣ ꯍꯥꯏꯁꯤ, ꯉꯁꯤ ꯕꯟꯗꯥꯀꯣꯕꯤꯁꯦ ꯄ꯭ꯔꯦꯛ ꯄ꯭ꯔꯦꯛ ꯂꯥꯎꯔꯦꯕꯀꯣ ꯃꯌꯥꯝ, ꯑꯗꯨꯒꯤꯗꯃꯛꯇ꯫ ꯑꯗꯣ ꯃꯌꯥꯝ ꯆꯥꯕ ꯍꯧꯔꯒꯦ꯫ ꯌꯨꯝꯗ ꯃꯃꯥꯅ ꯄꯤꯔꯛꯄ ꯑꯆꯥꯔ, ꯍꯩꯅꯧ ꯑꯆꯥꯔ ꯈꯔꯁꯨ ꯌꯥꯎꯔꯤ꯫ ꯑꯗꯣ ꯍꯧꯖꯤꯛ ꯆꯥꯛ ꯆꯥꯕ ꯍꯧꯔꯒꯦ꯫ ꯆꯥꯛ ꯂꯥꯝꯕꯅ ꯂꯣꯏꯔꯦ꯫ ꯉꯥꯁꯤꯗꯤ ꯕ꯭ꯔ ꯕ꯭ꯔ ꯂꯥꯎꯅ ꯇꯞꯄꯦ, ꯐꯨꯜꯀꯣꯕꯤꯒ ꯀꯔꯤꯒ ꯃꯌꯥꯝ ꯍꯥꯞꯆꯤꯟ ꯊꯣꯡꯕꯅꯤ꯫ ꯐꯨꯜꯀꯣꯕꯤꯁꯦ ꯕ꯭ꯔ ꯕ꯭ꯔ ꯂꯥꯎꯔꯅꯤ꯫ ꯑꯗꯣ ꯃꯌꯥꯝꯗꯣ ꯇꯦꯁ ꯇꯧꯈꯤꯒꯦꯕꯣ꯫ ꯏꯪꯊꯝꯊꯥꯒꯤ ꯍꯤꯟꯖꯥꯡ ꯃꯅꯝ ꯅꯝꯃꯦ꯫ ꯆꯥꯏꯒꯦ ꯑꯝꯇꯪ꯫ ꯍꯥꯎꯅꯤꯍꯦ, ꯄꯨꯔꯥ ꯏꯪꯊꯝꯊꯥꯒꯤ ꯍꯤꯟꯖꯥꯡ ꯃꯅꯝ ꯅꯝꯃꯦ꯫ ꯅꯠꯇ꯭ꯔꯥ? ꯐꯨꯜꯀꯣꯕꯤꯁꯦ ꯑꯩꯗꯤ ꯀꯩꯅꯣ ꯇꯧꯒꯗ꯭ꯔꯥ ꯍꯥꯏꯅ ꯈꯜꯂꯝꯕ꯫ ꯐꯖꯅ ꯊꯣꯠꯂꯝꯃꯤꯕꯣ꯫ ꯍꯟꯗꯛ ꯈꯔꯅꯤꯁꯦ ꯀꯟꯇꯤꯅ꯭ꯌꯨ ꯅꯣꯡ ꯈꯔ ꯈꯔ ꯆꯨꯕꯗꯣ, ꯑꯗꯨꯅ ꯗꯤꯟꯁꯦ ꯈꯔ ꯏꯪꯊꯔꯕꯅꯤꯅ ꯆꯥꯕ ꯈꯔ ꯈꯔ ꯆꯥꯔꯦ꯫ ꯃꯔꯛꯇꯗꯤ ꯐꯖꯅ ꯁꯥꯃꯟꯈꯤꯅꯅꯦ, ꯆꯥꯛ ꯑꯃ ꯆꯥ ꯌꯥꯗꯦ꯫ ꯆꯥꯛꯀꯁꯦ ꯃꯈꯥꯗ ꯐꯝ ꯆꯥꯔꯦ, ꯂꯥꯡꯕꯗꯣ꯫ ꯃꯌꯥꯝ, ꯍꯧꯖꯤꯛꯅ ꯅꯨꯡꯗꯥꯡꯒꯤ ꯄꯨꯡ 7:30ꯃꯨꯛ ꯇꯥꯔꯦ꯫ ꯑꯗꯣ ꯃꯄꯥ ꯑꯩꯈꯣꯏꯅ ꯏꯁꯤꯡ ꯊꯛꯅꯕ ꯂꯧꯕ ꯂꯥꯛꯏꯌꯦꯕꯀꯣ꯫ ꯑꯗꯣ ꯃꯌꯥꯝ, ꯁꯤꯒ ꯑꯁꯤꯒꯤ ꯃꯦꯆꯤꯟꯒꯤ ꯏꯁꯤꯡꯁꯦ ꯊꯛꯎꯔꯒꯗꯤ ꯌꯨꯝꯗ ꯂꯥꯛꯏꯕ ꯋꯥꯇꯔ ꯁꯄ꯭ꯂꯥꯏꯒꯤ ꯏꯁꯤꯡꯗꯣ ꯊꯛꯅꯤꯡꯗꯦꯕꯀꯣ꯫ ꯑꯗꯨꯅ ꯃꯣꯏꯁꯤꯒꯗꯤ ꯄꯨꯝꯅꯃꯛꯁꯦ ꯃꯣꯏꯁꯤꯒꯤ ꯃꯦꯆꯤꯟꯁꯤꯒꯤ ꯏꯁꯤꯡꯁꯦ ꯊꯛꯅꯩꯌꯦꯕ꯫ ꯑꯗꯣ ꯍꯥꯟꯅ ꯃꯌꯥꯝ ꯃꯦꯆꯤꯟꯁꯤꯒꯤ ꯏꯁꯤꯡꯁꯦ ꯂꯨꯄꯥ 5ꯗꯅ 20 ꯂꯤꯇꯔꯁꯦ ꯄꯤꯛ ꯊꯜꯂꯝꯃꯦꯕꯀꯣ꯫ ꯑꯗꯣ ꯍꯧꯖꯤꯛꯁꯦ ꯂꯨꯄꯥ 5ꯅ ꯊꯟꯗ꯭ꯔꯦ, ꯂꯨꯄꯥ 5 ꯊꯥꯗꯔꯒ ꯈꯥꯏꯕꯣꯛꯇ ꯃꯥ ꯂꯦꯞꯈ꯭ꯔꯅꯦꯕꯀꯣ ꯃꯌꯥꯝ꯫ ꯑꯗꯣ ꯍꯧꯖꯤꯛ ꯃꯣꯏ ꯄꯥꯅ ꯑꯃꯨꯛ 5 ꯔꯨꯄꯤꯁ ꯀꯣꯏꯟꯗ ꯊꯥꯗꯩꯌꯦꯕ꯫ ꯑꯗꯨ ꯊꯥꯗꯔꯒ ꯑꯃꯨꯛꯅꯦ ꯁꯦ ꯏꯁꯤꯡꯁꯦ ꯂꯥꯛꯑꯅꯦꯕꯀꯣ꯫ ꯑꯃꯨꯛꯀ ꯑꯃꯨꯛ ꯂꯥꯛꯑꯅꯤ, ꯂꯥꯛꯏꯁꯦ ꯃꯌꯥꯝ꯫ ꯑꯁꯤꯅꯦꯕ, ꯑꯁꯦ ꯂꯨꯄꯥ 5, ꯂꯨꯄꯥ 10 ꯆꯪꯉꯦ ꯍꯧꯖꯤꯛ ꯑꯁꯤꯒꯤ 20 ꯂꯤꯇꯔꯁꯦ ꯊꯟꯕꯗꯀꯣ ꯃꯌꯥꯝ꯫ ꯍꯥꯟꯅꯗꯤ ꯂꯨꯄꯥ 5ꯅ ꯄꯤꯛ ꯊꯜꯂꯝꯃꯦꯕ, ꯑꯗꯣ ꯍꯧꯖꯤꯛ ꯂꯨꯄꯥ 10ꯅ ꯁꯤꯁꯦ ꯊꯜꯂꯦꯕꯀꯣ ꯃꯌꯥꯝ꯫ ꯃꯌꯥꯝ, ꯍꯧꯖꯤꯛ ꯏꯁꯤꯡꯁꯨ ꯊꯟꯗꯣꯔꯦ꯫ ꯑꯗꯣ ꯑꯩꯒꯤ ꯚꯤꯗꯤꯑꯣꯁꯤꯁꯨ ꯃꯇꯥꯡꯁꯤꯗ ꯂꯣꯏꯁꯤꯟꯅꯕ ꯇꯧꯔꯒꯦ꯫ ꯑꯗꯨꯅꯤ, ꯑꯗꯣ ꯉꯁꯤꯒꯤ ꯑꯣꯏꯅ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯃꯌꯥꯝ꯫ ꯅꯦꯛꯁ ꯚꯤꯗꯤꯑꯣꯗ ꯑꯃꯨꯛ ꯎꯅꯔꯁꯦ ꯍꯥꯏꯕꯀꯣ꯫ ꯉꯁꯤꯒꯤ ꯑꯣꯏꯅ ꯃꯌꯥꯝ ꯄꯨꯝꯅꯃꯛ ꯕꯥꯏ ꯕꯥꯏ꯫ ꯂꯨꯄꯥ 10 ꯄꯤꯔꯁꯨ ꯏꯁꯤꯡꯗꯤ ꯑꯗꯨꯝ ꯊꯛꯇꯣꯏꯅꯦꯕꯀꯣ꯫ ꯑꯩꯈꯣꯏꯗꯨꯒꯗꯤ ꯐꯪꯕꯒꯤ ꯋꯥꯔꯤ ꯂꯩꯇꯦ꯫ ꯏꯁꯤꯡ ꯂꯨꯄꯥ 10 ꯄꯤꯕ ꯀꯥꯏꯁꯦ 20 ꯂꯤꯇꯔꯗꯀꯣ ꯃꯌꯥꯝ꯫ ꯕꯥꯏ ꯕꯥꯏ ꯃꯌꯥꯝ꯫